Ibunga thoiba nangbu kadai chake haibano khura inkhon bukta chatluge tawbani inkhon don ahanshu san mayam ama changduna lerame amuta chatlaga yengluge tawbani khura nangi inkhon dubu kari kari potpu tharigene khura hadakti tarabus oina tharida is tarabus tudi yamna phaina hojikti kalen su oibanina tarabus tu nabu hena farabani hoi khura ekoi nupina su tarabus thajena kan haimandana tarabus oina thabani khura ado khura ai amu chaluki ge ko matangi nimita thoibana tarabus singa dubu sangari amada puduna makoi khudgi kaithen machada yon bachalami Trabus itaw tarabus se amata laibi ko ai hong na pitok chage is kari na tori sibo tarabus sibo hong na pirage haira phau amata laibi o ya deme kari no aina hujik tawga dori sibo yumna maro manu pina tarabus singse yolaga pesa mayam ama purakne na harauduna leramani kari no aina hujik tawga dori sibo asumna thoibagi tarabus adu kaithen ta lakle mi khudimakna amata lebiramde thoiba upai leitabana mahaki tarabusing adubu amuk puduna mayumda halaklami karina tamo tarabusione na chatkhraga tarabusing sibu amata yondaba makhai amuk puduna halai sibo tarabuse aina yolaktaba natine kana amatana aigi tarabuse leibiyu yade aina hongna yolage haira phau amata leidan hekta chakhiba maduda aishu upai leitabanina adum puduna lakpa tabanine fare tamo sitrabadi karidu upai le hayeng amu ngasi mo homda natabada yonaba tawro ibungo thoiba nangi tarabusibu yuan baga amata chatrabro hekchelaga nangna sangari sidabu sum hapchalaga thamisibu nangbu khara yun thosu yadro khura tarabusi yuan ba chataba natti aina ngasa ayu ekhoigi kaithe machada yuan ba charubani aduda aigi tarabusi amata lebiyu yade adu oiragana ekoi khulasi lantholaga imphal chatpegi lambel aduda hekta yolodana madugi lambel adudi gari su mayam ama siambanina sitle su haine maduda yondune yengu kaino nangdi san gari su leibanina maduda ekta purge yolu misu yamna chanai haibani hoini khura maduda su yoma chanai haigum tai maduna fare khura na haibase tanyal machare ai hayengdi madudoine yolurage hoi madudoine yoluro adudi ibunga thoiba khura amu yorage ko asumna thoiba tarabusing adubu soroki matai amada yolami mahaki tarabusing adu leiba mi mayam ama changlami madu ubada thoibadi yamna haraujarami thoibagi tarabusing adu ngihaktangi manungda loina loikhirami is masigi mafam siti onthokna bu sitkreda aidi asumnaga silamgani habsi thajarudabani aigi yamkhraba tarabusing adubu loikhibaga amata khangaude masigi pesa singse urabadi thambandi soidan haraurani asumma thoibana maki tarubu solubagi sampham adu pusalaga emunda changkhiba adu thoibagi imphang riba rajuna ukhirami thoibagi matei manauna imunda wari sanaba adu rajuna thonaudagi lumdura tarami aduga rajuna asomna khalami is onthokna su yamkhreda makhoi pesa sidi khangani horendi makhoi matei manauna tungkhra kanda makhoi pesa yawu sengawase aine hekta huralaga horendi numidangi matamni thoibigi matei manaudi tungkhirami thoibigi matei manauna tumne tanja aduda makhoi umthangnariba rajuna lona changlaklaga thoibigi pesa yawu sengawadu huranduna pukhirami
ꯑꯩꯕꯨ ꯉꯔꯥꯡ ꯃꯁꯤꯗ ꯊꯝꯃꯝꯕꯗꯥꯏꯅ ꯁꯦꯡꯒꯥꯎꯗꯣ ꯂꯩꯔꯝꯗ꯭ꯔꯦꯅꯦ ꯑꯗꯨ ꯑꯣꯏꯔꯒꯅ ꯊꯝꯕꯥꯜꯅꯒ ꯊꯝꯖꯜꯂꯤꯕ ꯖꯥꯔꯥ ꯊꯝꯕꯥꯜ ꯅꯪꯕꯨ ꯑꯃꯨꯛ ꯊꯧꯒꯠꯂꯣꯃꯦ ꯅꯪꯕꯣ ꯍꯧꯖꯤꯛꯐꯥꯎ ꯇꯨꯝꯃꯤꯁꯤꯕꯨ ꯀꯩꯅꯣ ꯊꯝꯕꯥꯜ ꯅꯪꯕꯨ ꯉꯔꯥꯡ ꯑꯩꯅ ꯃꯁꯤꯗ ꯊꯝꯃꯝꯕ ꯁꯦꯡꯒꯥꯎꯗꯣ ꯊꯝꯖꯟꯕꯔꯣ ꯁꯦꯡꯒꯥꯎꯗꯣ ꯂꯩꯔꯝꯗ꯭ꯔꯦꯅꯦ ꯀꯩꯅꯣ ꯇꯥꯃꯣ ꯁꯦꯡꯒꯥꯎꯗꯨꯗꯤ ꯇꯥꯃꯣꯅ ꯉꯔꯥꯡ ꯄꯥꯏꯕꯤꯈꯤꯕꯗꯥꯏꯅꯦ ꯑꯩꯗꯤ ꯀꯩꯗꯧꯕꯩ ꯊꯝꯖꯟꯗꯣꯏꯕ ꯇꯥꯃꯣꯅ ꯊꯝꯖꯟꯒꯦꯅ ꯄꯥꯏꯈ꯭ꯔꯒ ꯑꯩꯅ ꯀꯃꯥꯏꯅ ꯊꯝꯖꯟꯗꯣꯏꯅꯣ ꯇꯥꯃꯣ ꯅꯪꯁꯦ ꯄꯣꯠ ꯊꯝꯕꯗ ꯃꯐꯝ ꯆꯥꯅ ꯁꯨꯡꯊꯝ ꯊꯝꯗꯕꯅꯤ ꯑꯃꯨꯛꯇ ꯅꯤꯡꯁꯤꯡꯉꯣ ꯀꯗꯥꯏꯗꯒ ꯊꯝꯈꯤꯒꯦ ꯍꯥꯏꯗꯨꯅ ꯅꯤꯡꯁꯤꯡꯕ ꯅꯠꯇꯦꯅꯦ ꯑꯩ ꯉꯔꯥꯡ ꯃꯁꯤꯒꯤ ꯕꯥꯛꯁꯤ ꯃꯊꯛ ꯑꯁꯤꯗ ꯊꯝꯂꯝꯕꯅꯤꯅꯦ ꯑꯗꯨ ꯑꯣꯏꯔꯒꯅ ꯃꯤꯅꯒ ꯍꯨꯔꯥꯟꯈ꯭ꯔꯕ ꯖꯥꯔꯥ ꯊꯣꯡꯁꯤꯁꯨ ꯍꯥꯡꯂꯒ ꯂꯩꯔꯝꯃꯤ ꯑꯩꯗꯤ ꯅꯪꯅ ꯃꯄꯥꯟ ꯊꯣꯛꯄꯒꯤ ꯍꯥꯡꯂꯝꯃꯤꯕꯣꯏ ꯅꯤꯡꯉꯨꯔꯦ ꯊꯣꯡꯁꯦ ꯍꯥꯡꯂꯒ ꯂꯩꯔꯝꯃꯤ ꯀꯥꯟꯅꯗꯦ ꯑꯩ ꯄ꯭ꯔꯙꯥꯟꯗꯅꯦ ꯑꯃꯨꯛꯇ ꯇꯥꯛꯎꯈꯤꯒꯦ ꯅꯪꯅꯦ ꯌꯨꯝꯁꯤꯗ ꯂꯩꯔꯝꯃꯨ ꯑꯁꯨꯝꯅ ꯊꯣꯏꯕ ꯌꯥꯝꯅ ꯋꯥꯈꯜ ꯅꯨꯡꯉꯥꯏꯇꯅ ꯄ꯭ꯔꯙꯥꯟꯗ ꯇꯥꯛꯎꯅꯤ ꯍꯥꯏꯗꯨꯅ ꯃꯍꯥꯛ ꯃꯌꯨꯝꯗꯒꯤ ꯊꯣꯛꯈꯤꯔꯝꯃꯤ ꯊꯣꯏꯕꯅ ꯑꯁꯨꯝ ꯂꯥꯛꯄꯗ ꯂꯝꯕꯤꯒꯤ ꯃꯇꯥꯏ ꯑꯃꯗ ꯁꯥꯙꯨ ꯕꯕꯥ ꯑꯃ ꯇꯥꯗꯨꯅ ꯂꯩꯕ ꯑꯗꯨ ꯎꯔꯝꯃꯤ ꯃꯗꯨꯗꯒꯤ ꯊꯣꯏꯕꯅ ꯁꯥꯙꯨ ꯕꯕꯥ ꯑꯗꯨꯒꯤ ꯃꯅꯥꯛ ꯇꯝꯅ ꯆꯪꯁꯤꯟꯈꯤꯔꯝꯃꯤ ꯏꯁ ꯑꯣꯟꯊꯣꯛꯅꯁꯨ ꯅꯨꯡꯉꯥꯏꯈꯤꯗ꯭ꯔꯦꯗ ꯁꯥꯙꯨ ꯕꯕꯥꯁꯦ ꯑꯍꯟꯁꯨ ꯌꯥꯝꯅ ꯑꯣꯏꯔꯦꯅꯦ ꯃꯥꯒꯤꯁꯤ ꯀꯃꯥꯏꯅ ꯇꯧꯔꯤꯕꯖꯥꯠꯅꯣ ꯅꯨꯡꯁꯥꯅꯒ ꯅꯨꯡꯁꯥ ꯁꯥꯒꯠꯂꯛꯄꯁꯤꯗ ꯃꯀꯣꯛ ꯉꯥꯎꯗꯅ ꯋꯥꯟꯊꯔꯤꯕ ꯖꯥꯠꯔꯥ ꯑꯣꯏꯔꯝꯒꯅꯤ ꯁꯣꯏꯗꯅ ꯁꯥꯙꯨ ꯕꯕꯥꯁꯦ ꯃꯀꯣꯛꯇ ꯈꯔ ꯏꯁꯤꯡ ꯊꯥꯗ꯭ꯔꯕꯗꯤ ꯃꯥ ꯋꯥꯈꯜ ꯇꯥꯔꯛꯀꯗꯧꯕ ꯃꯥꯟꯗꯦ ꯑꯗꯨꯅ ꯃꯥꯒꯤ ꯀꯣꯟꯁꯦ ꯇꯧꯔꯒ ꯑꯩ ꯇꯨꯔꯦꯟꯗꯒꯤ ꯏꯁꯤꯡ ꯈꯤꯇ ꯁꯣꯛꯎꯈꯤꯒꯦ ꯑꯁꯨꯝꯅ ꯊꯣꯏꯕꯅ ꯁꯥꯙꯨ ꯕꯕꯥ ꯑꯗꯨꯒꯤ ꯃꯅꯥꯛꯇ ꯇꯥꯔꯝꯃꯤꯕ ꯀꯣꯜ ꯑꯗꯨ ꯇꯧꯔꯒ ꯇꯨꯔꯦꯟꯗꯒꯤ ꯏꯁꯤꯡ ꯈꯔ ꯁꯣꯛꯇꯨꯅ ꯄꯣꯔꯛꯂꯝꯃꯤ ꯏꯁꯤꯡ ꯑꯗꯨ ꯁꯥꯙꯨ ꯕꯕꯥ ꯑꯗꯨꯒꯤ ꯃꯀꯣꯛꯇ ꯈꯔ ꯍꯩꯖꯤꯜꯂꯝꯃꯤ ꯃꯗꯨꯗꯒꯤ ꯁꯥꯙꯨ ꯕꯕꯥ ꯑꯗꯨ ꯋꯥꯈꯜ ꯇꯥꯔꯛꯂꯝꯃꯤ ꯁꯥꯙꯨ ꯕꯕꯥꯒꯤꯁꯤ ꯀꯃꯥꯏꯅ ꯇꯧꯔꯤꯅꯣ ꯑꯩꯅ ꯁꯨꯝ ꯂꯥꯛꯄꯗ ꯁꯥꯙꯨ ꯕꯕꯥꯁꯦ ꯂꯝꯕꯤꯒꯤ ꯃꯇꯥꯏꯁꯤꯗ ꯇꯥꯗꯨꯅ ꯂꯩꯔꯝꯃꯤ ꯀꯃꯥꯏꯅ ꯇꯧꯈꯤꯕꯅꯣ ꯁꯥꯙꯨ ꯕꯕꯥ ꯅꯨꯄꯥ ꯃꯆꯥ ꯅꯨꯡꯁꯥꯅꯒ ꯅꯨꯡꯁꯥ ꯁꯥꯒꯠꯂꯛꯄꯁꯤꯗ ꯑꯩꯗꯤ ꯀꯣꯛꯁꯦ ꯉꯥꯎꯔꯤ ꯉꯥꯎꯔꯤ ꯇꯧꯔꯒ ꯑꯁꯨꯝ ꯂꯥꯛꯄꯅꯤ ꯃꯁꯤꯒꯤ ꯎ ꯃꯈꯣꯡ ꯑꯁꯤꯐꯥꯎꯗꯤ ꯑꯩ ꯋꯥꯈꯜ ꯇꯥꯔꯝꯃꯤ ꯃꯁꯤꯒꯤ ꯌꯧꯔꯛꯄꯗꯒꯤꯗꯤ ꯑꯩ ꯋꯥꯈꯜ ꯑꯗꯨꯃꯛ ꯃꯥꯡꯈ꯭ꯔꯦ ꯑꯗꯣ ꯅꯪꯕꯨ ꯀꯗꯥꯏꯗ ꯆꯠꯂꯨꯕꯅꯣꯅꯦ ꯑꯁꯨꯝꯅ ꯊꯣꯏꯕꯅ ꯃꯍꯥꯛꯀꯤ ꯋꯥꯔꯤꯁꯤꯡ ꯑꯗꯨꯕꯨ ꯁꯥꯙꯨ ꯕꯕꯥꯗ ꯃꯌꯦꯛ ꯁꯦꯡꯅ ꯂꯤꯔꯝꯃꯤ ꯃꯗꯨꯗꯒꯤ ꯁꯥꯙꯨ ꯕꯕꯥꯅ ꯊꯣꯏꯕꯗ ꯑꯁꯨꯝꯅ ꯑꯃꯨꯛ ꯍꯥꯏꯔꯛꯂꯝꯃꯤ ꯐꯔꯦ ꯅꯨꯄꯥ ꯃꯆꯥ ꯍꯧꯖꯤꯛꯇꯤ ꯅꯪ ꯀꯔꯤꯁꯨ ꯈꯜꯂꯨꯔꯅꯨ ꯅꯪꯅꯁꯨ ꯑꯩꯒꯤ ꯃꯇꯦꯡ ꯄꯥꯡꯕꯤꯔꯕꯅꯤꯅ ꯑꯩꯅꯁꯨ ꯅꯪꯒꯤ ꯃꯇꯦꯡ ꯄꯥꯡꯕ ꯑꯣꯏꯅ ꯌꯥꯝꯅ ꯃꯇꯤꯛ ꯃꯒꯨꯟ ꯂꯩꯕ ꯇꯔꯕꯨꯁ ꯑꯃ ꯑꯩꯅ ꯅꯪꯉꯣꯟꯗ ꯄꯤꯔꯒꯦ ꯅꯪ ꯃꯁꯤ ꯄꯨꯔꯒ ꯌꯨꯝꯗ ꯆꯠꯈ꯭ꯔꯣ ꯅꯪ ꯄ꯭ꯔꯙꯥꯟꯒꯤ ꯃꯌꯨꯝꯗ ꯆꯠꯂꯨꯔꯅꯨ ꯏꯁ ꯃꯁꯤꯒꯤ ꯇꯔꯕꯨꯁꯁꯤꯗꯤ ꯑꯣꯟꯊꯣꯛꯅ ꯆꯥꯎꯈ꯭ꯔꯦꯗ ꯀꯣꯟꯖꯤꯟꯗꯁꯨ ꯄꯥꯜꯂꯤꯅꯤ ꯁꯥꯙꯨ ꯕꯕꯥ ꯃꯁꯤꯒꯤ ꯇꯔꯕꯨꯁꯁꯤꯕꯨ ꯀꯃꯥꯏꯅ ꯇꯧꯕꯖꯥꯠꯅꯣ ꯑꯗꯨꯕꯨꯔꯣ ꯃꯁꯤꯒꯤ ꯇꯔꯕꯨꯁꯁꯦ ꯌꯥꯝꯅ ꯃꯇꯤꯛ ꯃꯒꯨꯟ ꯂꯩꯈ꯭ꯔꯕꯖꯥꯠꯅꯤ ꯅꯪꯅ ꯇꯔꯕꯨꯁ ꯑꯁꯤꯗ ꯄꯥꯜꯂꯤꯕ ꯀꯣꯟꯖꯤꯜ ꯑꯁꯤ ꯍꯦꯛ ꯂꯩꯊꯣꯛꯎꯕ ꯃꯇꯝꯗ ꯃꯅꯨꯡꯗꯒꯤ ꯇꯔꯕꯨꯁ ꯃꯍꯤ ꯃꯌꯥꯝ ꯑꯃ ꯊꯣꯛꯂꯛꯀꯗꯧꯔꯤꯕꯅꯤ ꯃꯁꯤꯒꯤ ꯇꯔꯕꯨꯁ ꯃꯍꯤꯁꯤꯡꯁꯦ ꯂꯣꯏꯕ ꯁꯨꯡꯅꯥꯏ ꯍꯦꯛ ꯅꯥꯏꯔꯔꯣꯏꯗꯕꯅꯤ ꯅꯪꯅꯦ ꯃꯁꯤꯒꯤ ꯇꯔꯕꯨꯁꯁꯦ ꯄꯨꯗꯨꯅ ꯆꯠꯈ꯭ꯔꯣ ꯃꯁꯤꯒꯤ ꯃꯄꯥꯟꯗꯒꯤ ꯅꯪ ꯅꯨꯡꯉꯥꯏ ꯌꯥꯏꯐꯕ ꯃꯤ ꯑꯃ ꯑꯣꯏꯖꯔꯣꯀꯣ ꯇꯥꯃꯣ ꯅꯪꯅ ꯍꯥꯏꯔꯤꯁꯤꯕꯨ ꯑꯁꯦꯡꯕꯔꯅꯦ ꯃꯇꯧ ꯀꯔꯝꯅ ꯇꯔꯕꯨꯁ ꯃꯅꯨꯡ ꯑꯁꯤꯗ ꯌꯥꯎꯔꯤꯕ ꯃꯍꯤꯁꯤꯡ ꯑꯁꯤꯕꯨ ꯂꯣꯏꯕ ꯅꯥꯏꯔꯣꯏꯗꯧꯔꯤꯕꯅꯣ ꯊꯝꯕꯥꯜ ꯑꯩꯅ ꯍꯥꯏꯔꯤꯁꯤꯡꯁꯦ ꯑꯁꯦꯡꯕꯅꯤ ꯁꯥꯙꯨ ꯕꯕꯥ ꯑꯗꯨꯅ ꯃꯅꯨꯡꯗ ꯌꯥꯎꯔꯤꯕ ꯇꯔꯕꯨꯁꯁꯤꯡ ꯑꯁꯤ ꯂꯣꯏꯕ ꯅꯥꯏꯔꯣꯏ ꯍꯥꯏꯗꯨꯅ ꯑꯩꯉꯣꯟꯗ ꯍꯥꯏꯕꯤꯔꯛꯏ ꯅꯪꯅ ꯊꯥꯖꯗ꯭ꯔꯒꯅ ꯑꯩꯈꯣꯏ ꯑꯅꯤ ꯑꯃꯨꯛꯇ ꯆꯥꯌꯦꯡ ꯇꯧꯗꯨꯅ ꯌꯦꯡꯁꯤ ꯑꯁꯨꯝꯅ ꯊꯣꯏꯕꯒꯤ ꯃꯇꯩ ꯃꯅꯥꯎꯅ ꯁꯥꯟꯅꯔꯤꯕ ꯋꯥꯔꯤꯁꯤꯡ ꯑꯗꯨ ꯑꯃꯨꯛꯁꯨ ꯃꯈꯣꯏꯒꯤ ꯌꯨꯝꯊꯪꯅꯔꯤꯕ ꯔꯥꯖꯨꯅ ꯂꯨꯝꯗꯨꯅ ꯇꯥꯔꯝꯃꯤ ꯊꯣꯏꯕꯒꯤ ꯃꯇꯩ ꯃꯅꯥꯎꯁꯤ ꯇꯨꯝꯗꯤ ꯇꯨꯝꯈ꯭ꯔꯕ ꯃꯥꯜꯂꯦ ꯃꯈꯣꯏꯅ ꯉꯁꯥꯏ ꯍꯥꯏꯅꯕꯗꯨꯕꯨ ꯇꯔꯕꯨꯁ ꯑꯁꯤꯗ ꯌꯥꯎꯔꯤꯕ ꯃꯍꯤꯁꯤꯡꯁꯤ ꯂꯣꯏꯕ ꯁꯨꯡꯅꯥꯏꯃꯛ ꯅꯥꯏꯔꯣꯏ ꯍꯥꯏꯕ ꯅꯠꯇ꯭ꯔꯥ ꯃꯗꯨ ꯑꯣꯏꯔꯕꯗꯤ ꯇꯔꯕꯨꯁ ꯑꯁꯤ ꯑꯩꯅ ꯍꯨꯔꯥꯜꯂꯕꯗꯤ ꯇꯔꯕꯨꯁ ꯑꯁꯤꯒꯤ ꯃꯍꯤꯁꯤꯡꯁꯤ ꯌꯣꯜꯂꯒ ꯑꯩ ꯁꯦꯟ ꯃꯌꯥꯝ ꯑꯃ ꯄꯥꯏꯕ ꯌꯥꯔꯅꯤ ꯀꯥꯟꯅꯗꯦ ꯑꯩ ꯇꯔꯕꯨꯁ ꯑꯁꯤ ꯍꯨꯔꯥꯟꯗꯨꯅ ꯄꯨꯈ꯭ꯔꯒꯦ ꯅꯣꯡ ꯍꯦꯛ ꯉꯥꯟꯕꯒ ꯃꯈꯣꯏ ꯍꯧꯒꯠꯅꯗ꯭ꯔꯤꯉꯩꯗ ꯇꯔꯕꯨꯁ ꯑꯁꯤ ꯄꯨꯔꯒ ꯑꯩꯈꯣꯏꯒꯤ ꯑꯆꯧꯕ ꯇꯨꯔꯦꯜ ꯑꯁꯤ ꯂꯥꯜꯂꯒ ꯇꯥꯔꯤꯕ ꯈꯨꯜ ꯑꯗꯨꯗ ꯑꯩ ꯃꯇꯝ ꯈꯔ ꯂꯩꯔꯨꯔꯒꯦ ꯃꯇꯝ ꯈꯔ ꯂꯩꯔꯒ ꯑꯩ ꯌꯨꯝ ꯑꯁꯤꯗ ꯑꯃꯨꯛ ꯍꯜꯂꯛꯂꯒꯦ ꯑꯁꯨꯝꯅ ꯊꯣꯏꯕꯒꯤ ꯃꯇꯩ ꯃꯅꯥꯎꯅ ꯇꯨꯝꯂꯤꯉꯩ ꯇꯥꯟꯖꯥ ꯑꯗꯨꯗ ꯔꯥꯖꯨꯅ ꯆꯪꯂꯛꯂꯒ ꯖꯥꯗꯨꯒꯤ ꯇꯔꯕꯨꯁ ꯑꯗꯨꯕꯨ ꯍꯨꯔꯥꯟꯗꯨꯅ ꯑꯗꯨꯃꯛ ꯄꯨꯈꯤꯔꯝꯃꯤ
ꯏꯁꯤꯡꯅꯒ ꯏꯁꯤꯡ ꯈꯧꯔꯥꯡꯕꯁꯤꯗ ꯀꯥꯟꯅꯗꯦ ꯇꯔꯕꯨꯁ ꯃꯍꯤꯁꯦ ꯆꯥꯌꯦꯡ ꯇꯧꯕ ꯑꯣꯏꯅ ꯑꯃꯨꯛꯇ ꯊꯛꯇꯨꯅ ꯌꯦꯡꯒꯦ ꯑꯁꯨꯝꯅ ꯔꯥꯖꯨꯅ ꯇꯔꯕꯨꯁ ꯃꯍꯤ ꯑꯗꯨ ꯊꯛꯀꯦ ꯍꯥꯏꯗꯨꯅ ꯀꯣꯟꯖꯦꯜ ꯑꯗꯨ ꯂꯩꯊꯣꯛꯂꯨꯕꯗꯒꯤ ꯀꯣꯟꯖꯦꯜ ꯑꯗꯨ ꯂꯩꯁꯟꯕꯁꯨ ꯌꯥꯝꯅ ꯌꯥꯔꯝꯗꯦ ꯇꯔꯕꯨꯁ ꯃꯍꯤ ꯑꯗꯨꯅ ꯍꯤ ꯑꯗꯨ ꯊꯥꯡꯀꯠꯂꯛꯄꯗꯒꯤ ꯍꯤ ꯑꯗꯨ ꯂꯨꯞꯈꯤꯔꯝꯃꯤ ꯈꯨꯗꯛ ꯑꯗꯨꯗ ꯑꯗꯨꯃꯛ ꯃꯕꯨꯛ ꯐꯠꯈꯤꯗ꯭ꯔꯕ ꯔꯥꯖꯨ ꯑꯗꯨ ꯁꯤꯈꯤꯔꯝꯃꯤ